ꯑꯩꯁꯨ ꯃꯍꯧꯁꯥꯒꯨꯝ ꯃꯤꯌꯥꯝꯒꯤꯗꯃꯛ ꯅꯨꯡꯉꯥꯏꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯤꯇꯩ, ꯋꯥꯔꯤ ꯃꯃꯤꯡꯅ ꯑꯩꯒꯤ ꯄꯨꯟꯁꯤꯒꯤ ꯑꯔꯣꯟꯕ ꯋꯥꯔꯤ꯫ ꯍꯤꯌꯥꯡꯒꯩ ꯄꯣꯏꯅꯨꯒꯤ ꯃꯇꯝꯅꯤ, ꯅꯨꯃꯤꯠ ꯆꯞ ꯌꯨꯡꯕ ꯃꯇꯝꯅꯤ꯫ ꯑꯔꯥꯞꯄ ꯂꯧꯕꯨꯛ ꯂꯝꯌꯥꯏ ꯑꯃꯗ ꯅꯨꯄꯥ ꯑꯃ ꯂꯧ ꯀꯟꯅ ꯈꯥꯎꯔꯤ, ꯑꯗꯨꯒ ꯑꯃꯨꯛ ꯂꯦꯞꯂꯒ ꯃꯔꯥꯏꯕꯛꯇꯒꯤ ꯇꯥꯔꯛꯂꯤꯕ ꯍꯨꯃꯥꯡꯁꯤꯡ ꯑꯗꯨ ꯇꯩꯊꯣꯛꯂꯒ ꯀꯅꯥꯒꯨꯝꯕ ꯃꯤ ꯑꯃ ꯂꯥꯛꯄ꯭ꯔꯥ ꯍꯥꯏꯅꯁꯨ ꯍꯦꯛ ꯌꯦꯡꯂꯤ꯫ ꯆꯥꯛꯇꯤ ꯂꯥꯝꯕꯅ ꯂꯣꯏꯔꯁꯦ꯫ ꯀꯣꯝꯕꯤꯗꯨꯁꯨ ꯂꯥꯛꯇꯦꯅꯦ ꯍꯧꯖꯤꯛ ꯐꯥꯎꯕ꯫ ꯑꯩꯒꯤ ꯂꯧꯐꯝꯁꯤ ꯈꯛ ꯉꯥꯏꯔꯦ ꯌꯩꯗ꯭ꯔꯤꯕꯁꯦ꯫ ꯉꯁꯤ ꯂꯣꯏꯁꯤꯜꯍꯧꯗ꯭ꯔꯕꯗꯤ ꯃꯇꯝ ꯂꯩꯔꯔꯣꯏ꯫ ꯐꯧꯁꯤꯡꯁꯦ ꯂꯣꯏꯅ ꯀꯦꯟꯗꯅ ꯃꯥꯡꯕ ꯍꯧꯔꯛꯂꯦ꯫ ꯑꯔꯥꯞꯄꯗ ꯃꯧ ꯑꯃꯒ ꯅꯨꯄꯤ ꯃꯆꯥ ꯄꯤꯛꯄ ꯑꯃꯒ ꯅꯨꯄꯥ ꯃꯆꯥ ꯄꯨꯡꯀꯛ ꯆꯥꯎꯔꯕ ꯑꯃꯒ ꯂꯥꯛꯄ ꯎꯏ꯫ ꯃꯧ ꯑꯗꯨꯒꯤ ꯃꯈꯨꯠꯇ ꯆꯥꯛꯌꯣꯝ ꯑꯃꯒ ꯃꯀꯣꯛꯇ ꯀꯣꯔꯐꯨ ꯃꯆꯥ ꯑꯃꯒꯁꯨ ꯄꯨꯔꯛꯂꯤ, ꯏꯁꯤꯡ ꯍꯥꯞꯂꯒ꯫ ꯀꯣꯝꯕꯤ ꯅꯠꯇ꯭ꯔꯅꯦ ꯑꯥꯗ ꯂꯥꯛꯂꯤꯁꯤꯕꯣ? ꯃꯥꯅꯤ, ꯆꯥꯛ ꯄꯨꯔꯛꯂꯦ꯫ ꯈꯨꯠꯁꯦ ꯍꯥꯝꯗꯣꯛꯂꯒ ꯉꯥꯏꯔꯒꯦ, ꯂꯥꯝꯕꯅ ꯁꯤꯒꯗꯧꯔꯦ꯫ ꯆꯥꯛꯂꯥꯏ ꯍꯧꯕꯒ ꯆꯞ ꯃꯥꯟꯅꯔꯦ ꯉꯁꯤꯗꯤ꯫ ꯃꯈꯣꯏ ꯑꯍꯨꯝꯗꯨ ꯏꯕꯣꯝꯆꯥꯒꯤ ꯃꯅꯥꯛꯇ ꯌꯧꯁꯤꯜꯂꯛꯏ꯫ ꯆꯥꯛꯇꯣ ꯈꯔ ꯑꯃꯨꯛꯇ ꯊꯨꯅ ꯂꯧꯊꯣꯔꯛꯎꯅꯦ ꯃꯃꯥ, ꯑꯩ ꯁꯤꯕꯅ ꯍꯥꯟꯕ ꯇꯥꯔꯦꯅꯦ꯫ ꯀꯣꯝꯕꯤ ꯆꯥꯛꯇꯨ ꯂꯧꯊꯣꯛꯏ꯫ ꯈꯨꯠ ꯍꯥꯝꯂꯕ ꯃꯣꯏ ꯃꯄꯥ? ꯉꯁꯥꯏꯅ ꯍꯥꯝꯂꯕꯅꯤ꯫ ꯀꯔꯤ ꯏꯟꯁꯥꯡꯅꯣ? ꯏꯍꯦꯔꯥ, ꯑꯣꯏꯅꯤꯡꯕ ꯑꯃ ꯑꯣꯏꯔꯁꯅꯨ꯫ ꯏꯕꯣꯝꯆꯥꯗꯨ ꯏꯟꯁꯥꯡ ꯇꯣꯠꯄꯣꯏ ꯇꯣꯠꯇꯕꯣꯏ ꯆꯥꯛꯇꯨ ꯆꯥꯛꯈꯣꯝ ꯑꯃꯅꯤ ꯍꯨꯛꯏ, ꯑꯗꯨꯒ ꯃꯆꯥꯅꯨꯄꯥꯒ ꯃꯆꯥꯅꯨꯄꯤꯒꯗ ꯑꯣꯟꯁꯤꯜꯂꯒ, ꯅꯣꯏ ꯑꯅꯤꯗꯤ ꯆꯥꯛ ꯆꯥꯔꯛꯂꯕ꯭ꯔꯣ? ꯊꯣꯏꯕ, ꯕꯦꯝꯃ? ꯊꯣꯏꯕꯅ, ꯕꯥꯖꯤ, ꯈꯔꯒ ꯆꯥꯔꯨ ꯂꯥꯛꯑꯣꯗꯅ꯫ ꯇꯜꯂꯦ ꯕꯥꯖꯤ, ꯑꯩ ꯆꯔꯨꯗ ꯁꯥꯟꯅꯧꯒꯦ꯫ ꯍꯣꯏ, ꯑꯗꯣ ꯅꯈꯣꯡ ꯅꯈꯨꯠꯇꯨ ꯌꯥꯠꯀꯅꯤꯀꯣ, ꯆꯔꯨ ꯃꯔꯛꯇ ꯂꯤꯟꯒ ꯂꯩꯔꯝꯒꯅꯤꯀꯣ꯫ ꯀꯣꯝꯕꯤꯅ, ꯊꯣꯏꯕ ꯁꯤꯗ ꯁꯨꯝ ꯂꯩꯌꯨ, ꯆꯠꯈ꯭ꯔꯅꯨ꯫ ꯕꯦꯝꯃ, ꯅꯪꯁꯨ ꯆꯥꯛ ꯆꯥꯈꯣꯝ ꯑꯃꯅꯤ ꯆꯥꯔꯨ ꯂꯥꯛꯑꯣꯗꯅ꯫ ꯕꯥꯖꯤ, ꯑꯩꯗꯤ ꯌꯨꯝꯗ ꯑꯩꯈꯣꯏ ꯃꯥꯒ ꯁꯪꯒꯣꯝ ꯇꯣꯠꯂꯒ ꯆꯥꯔꯛꯏ꯫ ꯅꯪꯗꯤ ꯀꯗꯥꯏꯗꯒꯤ ꯁꯪꯒꯣꯝ ꯆꯥꯔꯤꯕ? ꯑꯗꯨꯔꯣ ꯄꯨꯄꯨ ꯃꯪꯒꯤꯅ ꯄꯤꯔꯛꯏꯕ꯫ ꯊꯣꯏꯕꯗꯨ ꯆꯔꯨ ꯃꯔꯛꯇ ꯑꯣꯟꯕ ꯁꯥꯟꯅꯔꯤ, ꯕꯦꯝꯃꯁꯨ ꯃꯌꯥꯝꯕꯗ ꯌꯦꯡꯂꯒ ꯆꯣꯡꯂꯤ꯫ ꯃꯣꯏ ꯃꯄꯥ, ꯐꯧꯁꯤꯕꯨ ꯀꯌꯥꯝ ꯊꯣꯛꯀꯗꯕ ꯃꯥꯟꯒꯦ? ꯐꯧꯍꯥ ꯉꯛꯇ ꯉꯥꯏꯔꯦ꯫ ꯂꯧ ꯃꯄꯨꯒꯤ ꯂꯧꯁꯥꯟ ꯀꯥꯈ꯭ꯔꯗꯤ ꯑꯩꯈꯣꯏꯒꯤ ꯆꯥꯅꯕ ꯂꯩꯍꯧꯈꯤꯒꯗ꯭ꯔꯣ? ꯀꯩꯁꯨ ꯌꯥꯝꯅ ꯄꯤꯌꯨ ꯍꯥꯏꯔꯛꯀꯗꯧꯕ ꯂꯩꯇꯦꯗ, ꯇꯥꯗꯅ꯫ ꯑꯗꯣ ꯇꯥ ꯇꯝꯐꯥꯖꯥꯎꯒꯤ ꯑꯇꯣꯞꯄ ꯂꯧꯐꯝ ꯂꯝꯕꯤ ꯈꯔ ꯅꯛꯄꯒ ꯂꯩꯔꯗꯤ ꯑꯃꯠꯇ ꯄꯤꯌꯨ ꯍꯥꯏꯁꯤꯔꯣ? ꯍꯣꯔꯦꯟ ꯌꯨꯝꯗ ꯀꯥꯈꯤꯕꯗ ꯍꯥꯏꯐꯦꯠ ꯆꯪꯂꯝꯁꯤ꯫ ꯂꯧꯕꯨꯛ ꯂꯝꯌꯥꯏꯗ ꯂꯧ ꯎꯕꯁꯦ ꯌꯥꯝ ꯋꯥꯏꯗ꯫ ꯁꯟꯄꯣꯠ ꯆꯪꯐꯝ ꯑꯃ ꯂꯩꯗꯅ ꯂꯧꯁꯦ ꯉꯟꯅ ꯂꯣꯛꯀꯅꯤ ꯍꯥꯏꯕꯁꯨ ꯂꯩꯇꯦ꯫ ꯃꯌꯥꯝꯒꯤ ꯂꯧꯁꯤꯡꯁꯦ ꯂꯣꯛꯄ ꯂꯣꯏꯕ ꯉꯥꯏꯔꯒ ꯑꯩꯈꯣꯏꯒꯤ ꯁꯤꯗꯗꯤ ꯐꯧꯁꯤꯁꯨ ꯈꯥꯎꯕꯒꯤ ꯃꯇꯝ ꯍꯦꯟꯗꯣꯛꯈꯤꯗꯅ ꯂꯣꯏꯅ ꯀꯦꯜꯂꯒ ꯃꯥꯡꯂꯤꯕꯁꯦ꯫ ꯑꯗꯨꯒꯤꯅꯤ ꯑꯩꯅ ꯍꯥꯏꯔꯤꯕꯁꯦ, ꯂꯝꯕꯤ ꯆꯪꯐꯝꯁꯨ ꯂꯩꯇꯕꯅꯤꯅ ꯐꯧꯁꯤꯁꯨ ꯉꯟꯅ ꯍꯨꯜꯂꯨꯕ ꯌꯥꯕꯁꯨ ꯅꯠꯇꯦꯗꯣ꯫ ꯑꯩꯈꯣꯏꯒꯤ ꯐꯧ ꯃꯨꯜꯂꯛꯄ ꯃꯇꯝꯗ ꯐꯧ ꯂꯣꯛꯂꯒ ꯀꯗꯥꯏꯗ ꯑꯃꯨꯛ ꯁꯟꯄꯣꯠ ꯊꯧꯗꯣꯛ ꯊꯧꯖꯤꯟ ꯇꯧꯒꯅꯤ? ꯃꯤꯒꯤ ꯐꯧꯁꯨ ꯂꯣꯛꯅꯗ꯭ꯔꯤꯕꯅꯤꯅ ꯌꯨꯝꯗ ꯈꯟꯅꯔꯨꯔꯁꯤ꯫ ꯅꯪꯁꯨ ꯐꯧꯁꯦ ꯈꯔ ꯈꯥꯎꯕ ꯌꯥꯎꯁꯤꯜꯂꯛꯀꯦꯔꯣ? ꯏꯇꯣꯝꯇꯅ ꯋꯥꯔꯦꯅꯦ꯫ ꯍꯣꯏ, ꯉꯁꯤ ꯂꯣꯏꯁꯤꯟꯕ ꯉꯝꯕ꯭ꯔꯥ ꯌꯦꯡꯉꯁꯤ꯫ ꯌꯦꯡꯉꯁꯤ꯫ ꯅꯇꯨꯡꯗ ꯊꯥꯡꯒꯣꯟꯗꯨ ꯂꯩꯔꯤ, ꯅꯈꯣꯡꯅꯒꯅꯦ ꯑꯃꯨꯛ ꯅꯦꯠꯁꯤꯅꯤ ꯀꯣꯝꯕꯤ꯫ ꯃꯇꯩ ꯃꯅꯥꯎꯗꯨ ꯃꯝꯂꯕ ꯐꯥꯎꯕ ꯐꯧꯗꯨ ꯈꯥꯎꯃꯤꯟꯅꯔꯝꯃꯤ꯫ ꯎꯆꯤꯟ ꯅꯥꯆꯤꯟꯅ ꯂꯧ ꯈꯥꯎꯕꯗꯨ ꯂꯣꯏꯁꯤꯜꯂꯝꯂꯒ ꯌꯨꯝꯗ ꯀꯥꯔꯛꯂꯤ꯫ ꯇꯥ ꯇꯝꯐꯥꯖꯥꯎꯒꯤ ꯊꯣꯡꯒꯥꯟ ꯌꯧꯕꯒ ꯏꯕꯣꯝꯆꯥꯗꯤ ꯇꯥ ꯇꯝꯐꯥꯖꯥꯎꯒꯤ ꯃꯌꯨꯝꯗ ꯆꯪꯈ꯭ꯔꯦ꯫ ꯀꯣꯝꯕꯤꯅ ꯊꯣꯏꯕꯒ ꯕꯦꯝꯃꯒꯗ, ꯊꯣꯏꯕ, ꯅꯪ ꯕꯦꯝꯃꯒ ꯌꯨꯝꯗ ꯆꯪꯂꯝꯃꯣ, ꯑꯗꯨꯒ ꯄꯨꯈ꯭ꯔꯤꯗꯒꯤ ꯏꯁꯤꯡ ꯑꯁꯦꯡꯕ ꯈꯔ ꯁꯣꯛꯂꯒꯅꯦ ꯂꯥꯏꯅꯤꯡꯊꯧꯗ ꯂꯥꯏ ꯊꯥꯎꯃꯩ ꯊꯥꯟꯗꯣꯛꯑꯝꯃꯣ꯫ ꯕꯦꯝꯃ, ꯇꯥꯆꯧꯒ ꯆꯪꯂꯝꯃꯣꯀꯣ꯫ ꯃꯣꯏ ꯑꯅꯤꯗꯨ ꯃꯌꯨꯝꯗ ꯆꯦꯟꯁꯤꯟꯈ꯭ꯔꯤ꯫ ꯀꯣꯝꯕꯤꯁꯨ ꯇꯥ ꯇꯝꯐꯥꯖꯥꯎꯒꯤ ꯃꯌꯨꯝꯗ ꯆꯪꯂꯛꯏ꯫ ꯑꯗꯨꯒ ꯇꯥ ꯇꯝꯐꯥꯖꯥꯎꯒ ꯃꯥꯒꯤ ꯅꯨꯄꯥ ꯏꯕꯣꯝꯆꯥꯒ ꯃꯥꯡꯒꯣꯟꯗ ꯐꯝꯂꯒ ꯋꯥꯔꯤ ꯁꯥꯟꯅꯔꯤꯕꯗꯨ ꯇꯥꯔꯤ꯫ ꯇꯥ ꯇꯝꯐꯥꯖꯥꯎꯅ, ꯂꯝꯕꯤ ꯃꯄꯥꯟꯒꯤ ꯂꯧꯐꯝ ꯑꯃꯗꯤ ꯂꯩꯕꯅꯤ, ꯀꯣꯟꯖꯦꯡꯕꯝ ꯇꯣꯝꯕꯅ ꯄꯥꯏꯕꯅꯤ꯫ ꯃꯥꯅ
ꯅꯪꯒꯤꯗꯣ ꯑꯃꯨꯛ ꯄꯥꯏꯍꯜꯂꯒ ꯇꯣꯝꯕꯒꯤꯗꯣ ꯅꯪꯅ ꯑꯃꯨꯛ ꯄꯥꯏꯅꯕ ꯑꯩ ꯃꯥꯒ ꯋꯥꯔꯤ ꯁꯥꯒꯦ. ꯍꯟꯗꯛꯇꯤ ꯅꯪꯒꯤ ꯂꯧꯐꯝꯗꯣ ꯏꯐꯠ ꯐꯠꯇꯦ ꯍꯥꯏꯕ ꯄꯥꯎ ꯑꯃ ꯇꯥꯏ. ꯅꯪꯕꯨ ꯌꯦꯡꯒ ꯌꯦꯡꯁꯤꯟꯕ ꯉꯝꯗꯕ꯭ꯔꯣ ꯏꯕꯣꯝꯆꯥ? ꯐꯧꯍꯥꯝ ꯌꯥꯝꯅ ꯁꯥꯠꯂꯦ ꯍꯥꯏꯅꯦ. ꯇꯥꯗ ꯍꯥꯀꯨꯝꯁꯨ ꯀꯨꯝꯁꯤꯒꯤ ꯁꯨꯝꯅ ꯐꯧꯍꯥꯝ ꯌꯥꯝ ꯁꯥꯠꯂꯤ. ꯊꯪꯅꯕ ꯂꯧꯐꯝꯗꯤ ꯂꯣꯏꯅ ꯐꯩ. ꯍꯣꯏꯅꯦ ꯑꯗꯨꯅꯤꯅꯦ. ꯐꯔꯦ, ꯑꯩ ꯂꯧꯐꯝꯗꯣ ꯁꯠꯇꯣꯛꯂꯒ ꯅꯪꯉꯣꯟꯗ ꯑꯃꯨꯛ ꯄꯥꯏꯅꯕ ꯁꯤꯜꯂꯛꯂꯒꯦ ꯏꯕꯣꯝꯆꯥ. ꯇꯥꯗꯅ ꯐꯅꯕ ꯑꯃꯨꯛꯇ ꯁꯤꯟꯕꯤꯔꯛꯎ. ꯅꯅꯥꯎ ꯑꯃꯨꯛ ꯆꯠꯆꯔꯨꯈꯤꯒꯦ. ꯐꯔꯦ ꯐꯔꯦ, ꯌꯧꯔꯣ ꯌꯧꯔꯣ. ꯏꯕꯣꯝꯆꯥꯒ ꯀꯣꯝꯕꯤꯒ ꯊꯣꯛꯂꯛꯏ. ꯀꯣꯝꯕꯤꯅ ꯏꯕꯣꯝꯆꯥꯗ ꯌꯥꯕꯤꯔꯛꯂꯗꯤ ꯐꯅꯤꯗ. ꯌꯥꯝꯅ ꯐꯕ ꯑꯍꯜꯅꯤ, ꯌꯥꯔꯛꯀꯅꯤꯗ. ꯌꯥꯅꯕ ꯇꯧꯒꯦꯁꯨ ꯍꯥꯏꯍꯧꯔꯤꯗꯨꯗꯤ. ꯃꯈꯣꯏ ꯑꯅꯤꯁꯨ ꯌꯨꯝꯗ ꯆꯪꯂꯛꯏ. ꯀꯣꯝꯕꯤ ꯆꯥꯛ ꯊꯣꯡꯂꯤ. ꯏꯕꯣꯝꯆꯥꯗꯤ ꯃꯈ꯭ꯋꯥꯡ ꯅꯥꯏ ꯍꯥꯏꯗꯨꯅ ꯐꯨꯡꯒꯥ ꯃꯅꯥꯛꯇ ꯐꯛ ꯑꯃ ꯊꯥꯔꯒ ꯍꯤꯞꯂꯤ. ꯑꯗꯨꯒ ꯃꯆꯥꯅꯨꯄꯥ ꯊꯣꯏꯕꯗ ꯃꯈ꯭ꯋꯥꯡꯗꯣ ꯃꯦꯠꯍꯜꯂꯤ. ꯊꯣꯏꯕꯅ ꯃꯄꯥꯗ, ꯕꯥꯖꯤ, ꯑꯩꯈꯣꯏꯒꯤ ꯂꯧꯗꯣ ꯀꯩ ꯅꯨꯃꯤꯠꯇ ꯌꯩꯗꯣꯏꯅꯣ? ꯍꯌꯦꯡ ꯌꯩꯊꯣꯛꯂꯨꯔꯁꯤꯔꯣ? ꯀꯣꯝꯕꯤꯅ, ꯍꯌꯦꯡꯗꯤ ꯈꯨꯌꯧꯅꯃꯟꯗ꯭ꯔꯣ? ꯀꯩꯁꯨ ꯀꯨꯏꯒꯗꯕ ꯅꯠꯇꯦꯗ. ꯐꯧꯕꯨ ꯀꯌꯥꯝ ꯌꯥꯝꯅ ꯊꯣꯛꯇꯧꯔꯤꯒꯦ? ꯕꯣꯔꯥ 2-3 ꯃꯉꯥꯏ. ꯑꯩꯗꯤ ꯇꯜꯂꯤꯗ ꯆꯠꯀꯗꯕ. ꯍꯌꯦꯡꯗꯣ ꯑꯩ ꯁꯟꯄꯣꯠ ꯑꯃꯨꯛꯇ ꯁꯦꯝꯖꯤꯟꯒꯦ. ꯐꯧ ꯍꯣꯟꯅꯤꯡꯉꯥই ꯂꯩꯇꯦ. ꯍꯪꯆꯤꯠꯇꯨ ꯌꯩꯔꯁꯤ. ꯑꯌꯨꯛꯇꯨ ꯏꯕꯣꯝꯆꯥ ꯃꯥꯒꯤ ꯁꯟꯄꯣꯠꯀꯤ ꯀꯥꯡꯈꯣꯡ ꯑꯇꯦꯛꯄ ꯈꯔ ꯌꯥꯎꯕꯗꯨ ꯁꯦꯝꯖꯤꯜꯂꯤ. ꯊꯣꯏꯕꯁꯨ ꯃꯄꯥꯒꯤ ꯃꯇꯦꯡ ꯄꯥꯡꯂꯤ. ꯕꯥꯖꯤ, ꯀꯥꯡꯈꯣꯡꯁꯦ ꯀꯩꯅ ꯁꯦꯝꯃꯤꯅꯣ? ꯎꯅ ꯁꯦꯝꯃꯤꯅꯤ. ꯑꯗꯨꯒ ꯃꯊꯛꯀꯤ ꯌꯣꯠꯁꯤꯅ ꯀꯔꯤꯅ ꯁꯦꯝꯃꯤꯅꯣ ꯕꯥꯖꯤ? ꯌꯣꯠ ꯃꯇꯨꯝꯗꯣ ꯃꯩꯗ ꯏꯛꯂꯒ ꯅꯨꯡꯊꯪꯅ ꯊꯣꯝꯃꯒ ꯄꯥꯟꯈꯠꯂꯒꯅꯦ ꯀꯣꯟꯁꯤꯜꯂꯦꯗꯅ, ꯑꯗꯨꯒ ꯁꯦꯝꯃꯤꯅꯤ. ꯃꯩꯗ ꯏꯛꯂꯒ ꯍꯥꯏꯁꯦ ꯀꯩ ꯍꯥꯏꯅꯣ ꯕꯥꯖꯤ? ꯃꯩꯗ ꯏꯛꯄ ꯍꯥꯏꯁꯦ ꯃꯩꯗ ꯁꯥꯍꯟꯕ ꯍꯥꯏꯔꯤꯅꯤ. ꯑꯣ ꯕꯥꯖꯤ, ꯑꯩꯈꯣꯏꯒꯤ ꯁꯟꯗꯤ ꯀꯗꯥꯏꯗ ꯄꯨꯟꯈ꯭ꯔꯒꯦ? ꯃꯃꯥꯡꯒꯤ ꯂꯧꯕꯨꯛꯇ ꯄꯨꯜꯂꯝꯃꯅꯤ. ꯅꯪ ꯁꯟꯗꯣ ꯑꯃꯨꯛꯇ ꯂꯧꯁꯤꯜꯂꯨꯁꯨ ꯊꯣꯏꯕ. ꯁꯟꯄꯣꯠꯁꯦ ꯊꯧꯕ ꯌꯥꯕ꯭ꯔꯥ ꯌꯦꯡꯒꯦ ꯑꯃꯨꯛꯇ. ꯊꯣꯏꯕꯗꯨ ꯁꯟ ꯂꯧꯕ ꯆꯠꯈ꯭ꯔꯦ. ꯑꯗꯨꯒ ꯁꯟꯗꯨ ꯄꯨꯔꯛꯂꯒ ꯃꯄꯥ ꯃꯆꯥꯗꯨ ꯁꯟ ꯒꯥꯔꯤꯗꯨ ꯈꯨꯜꯒꯤ ꯂꯝꯕꯤꯁꯤꯡꯗ ꯊꯧꯔꯝꯃꯤ. ꯊꯣꯏꯕꯅ ꯀꯣꯏꯔꯨꯁꯦ ꯍꯥꯏꯗꯨꯅ ꯃꯄꯥ ꯃꯆꯥꯗꯨ ꯑꯇꯣꯞꯄ ꯈꯨꯜꯁꯤꯡꯗꯁꯨ ꯁꯟ ꯒꯥꯔꯤꯗꯨ ꯊꯧꯔꯒ ꯀꯣꯏꯕ ꯆꯠꯂꯝꯃꯤ. ꯃꯄꯥ ꯃꯆꯥꯗꯨ ꯌꯨꯝꯗ ꯍꯜꯂꯛꯄꯗ ꯅꯨꯃꯤꯠꯁꯨ ꯇꯥꯔꯦ. ꯑꯗꯨꯕꯨ ꯃꯈꯣꯏꯒꯤ ꯈꯨꯜꯗꯗꯤ ꯌꯧꯔꯛꯇ꯭ꯔꯤ. ꯃꯄꯥ ꯃꯆꯥꯅ ꯍꯜꯂꯛꯄꯒꯤ ꯂꯝꯕꯤꯗ ꯈꯨꯜ ꯑꯃ ꯊꯦꯡꯅꯔꯝꯃꯤ. ꯈꯨꯜ ꯑꯗꯨ ꯃꯤ ꯀꯅꯥꯃꯠꯇ ꯂꯩꯕ ꯎꯗꯦ. ꯑꯗꯨꯕꯨ ꯃꯩꯅ ꯆꯥꯛꯈꯤꯕꯒꯤ ꯌꯨꯝ ꯈꯔꯗꯤ ꯂꯩꯕ ꯎꯔꯝꯃꯤ. ꯕꯥꯖꯤ, ꯁꯤꯒꯤ ꯈꯨꯜꯁꯤꯒꯤ ꯁꯟ ꯒꯥꯔꯤ ꯀꯟꯅ ꯊꯧ. ꯅꯨꯄꯥꯅ ꯑꯗꯨꯝꯅ ꯀꯤꯕ ꯍꯧꯅꯗꯦ. ꯅꯨꯄꯥꯗꯤ ꯀꯤꯕ ꯌꯥꯗꯦꯀꯣ. ꯕꯥꯖꯤ, ꯌꯨꯝ ꯃꯩ ꯆꯥꯛꯄꯒꯤ ꯃꯌꯥꯝ ꯂꯩꯁꯤ ꯀꯩꯒꯤꯅꯣ? ꯊꯥꯏꯅ ꯈꯨꯜ ꯑꯅꯤ ꯈꯠꯅꯕꯗ ꯃꯩ ꯊꯥꯗꯣꯛꯈꯤꯕꯒꯤꯅꯤ. ꯕꯥꯖꯤ, ꯁꯟꯗꯣ ꯆꯩꯅ ꯀꯜꯂꯨ, ꯊꯨꯅ ꯊꯧꯅꯕ. ꯍꯩ ꯍꯩ, ꯆꯜ ꯆꯜ ꯆꯜ. ꯑꯔ ꯇꯤꯇꯤ, ꯍꯩ ꯍꯩ. ꯊꯣꯏꯕꯅ ꯈꯨꯜ ꯑꯗꯨꯒꯤ ꯑꯆꯥꯛꯄ ꯌꯨꯝꯁꯤꯡꯗꯨ ꯌꯦꯡꯕꯗ ꯌꯨꯝ ꯑꯃꯒꯤ ꯃꯅꯨꯡꯗ ꯄꯨꯗꯣꯜꯒꯨꯝꯕ ꯑꯃ, ꯊꯥꯟꯕꯒꯨꯝꯕ ꯑꯃ ꯎꯔꯝꯃꯤ. ꯊꯣꯏꯕ ꯃꯃꯤꯠ ꯎꯏꯁꯤꯜꯂꯒ ꯃꯄꯥꯒꯤ ꯃꯅꯥꯛꯇ ꯆꯪꯁꯤꯜꯂꯒ ꯃꯄꯥꯗ ꯀꯣꯜꯂꯒ ꯃꯌꯨꯝ ꯐꯥꯎꯕ ꯃꯃꯤꯠ ꯎꯏꯁꯤꯟꯗꯨꯅ ꯂꯥꯛꯏ. ꯏꯕꯣꯝꯆꯥꯁꯨ ꯄꯨꯗꯣꯜꯒꯤ ꯃꯩꯉꯥꯜꯗꯨꯗ ꯌꯦꯡꯂꯒ ꯁꯟ ꯒꯥꯔꯤꯗꯨ ꯊꯧꯔꯒ ꯍꯜꯂꯛꯂꯝꯃꯤ. ꯅꯨꯃꯤꯗꯥꯡ ꯏꯕꯣꯝꯆꯥꯗꯨ ꯃꯃꯤꯠꯇꯒꯤ ꯃꯄꯤ ꯇꯞ ꯇꯞ ꯇꯥꯗꯨꯅ ꯇꯨꯝꯂꯤ. ꯑꯗꯨꯕꯨ ꯏꯕꯣꯝꯆꯥ ꯇꯨꯝꯕꯗꯤ ꯅꯠꯇꯦ. ꯍꯧꯈ꯭ꯔꯕ ꯊꯧꯗꯣꯛ ꯈꯔ ꯅꯤꯡꯁꯤꯡꯂꯒ ꯀꯞꯂꯤꯕꯅꯤ. ꯏꯕꯣꯝꯆꯥꯒꯤ ꯃꯆꯤꯟ ꯃꯅꯥꯎ 4 ꯂꯩ. ꯑꯗꯨꯕꯨ ꯂꯣꯏꯅ ꯀꯥꯏꯅꯈ꯭ꯔꯦ. ꯉꯁꯥꯏꯒꯤ ꯈꯨꯜ ꯑꯗꯨꯒꯤ ꯌꯨꯝ ꯑꯃꯗ ꯊꯣꯏꯕꯅ ꯄꯨꯗꯣꯜ ꯊꯥꯟꯕ ꯎꯔꯛꯈꯤꯕꯗꯨ ꯏꯕꯣꯝꯆꯥꯒꯤ ꯃꯃꯥꯅꯤ. ꯈꯨꯜ ꯑꯗꯨꯗ ꯃꯇꯣꯝꯇ ꯂꯩꯕꯅꯤ. ꯏꯃꯥ, ꯅꯪꯕꯨ ꯀꯔꯤ ꯆꯥꯔꯤꯕꯒꯦ? ꯀꯔꯤ ꯊꯛꯂꯤꯕꯒꯦ? ꯅꯣꯡꯉꯥꯟ ꯄꯨꯡꯉꯥꯟ ꯄꯨꯡ ꯇꯔꯨꯛꯄꯨ ꯄꯨꯡ ꯆꯥꯅꯤ. ꯑꯗꯨꯕꯨ ꯅꯣꯡꯉꯥꯟꯕꯃꯛꯁꯨ ꯅꯠꯇ꯭ꯔꯤ. ꯌꯥꯝꯅ ꯃꯝꯂꯤ. ꯏꯕꯣꯝꯆꯥ ꯉꯔꯥꯡꯒꯤ ꯈꯨꯜ ꯑꯗꯨꯗ ꯃꯩꯔꯥ ꯑꯃ ꯄꯥꯏꯔꯒ ꯂꯦꯡꯖꯨꯝꯗ ꯆꯩ ꯑꯃ ꯊꯝꯂꯒ ꯆꯩ ꯑꯗꯨꯒꯤ ꯃꯇꯣꯟꯗ ꯄꯣꯠꯌꯣꯝ ꯑꯃ ꯌꯥꯜꯂꯒ ꯃꯃꯥꯒꯤ ꯃꯅꯥꯛꯇ ꯃꯇꯣꯝꯇ ꯆꯠꯈꯤꯔꯝꯃꯤ. ꯏꯕꯣꯝꯆꯥ ꯃꯃꯥꯅ ꯂꯩꯔꯤꯕ ꯌꯨꯝ ꯑꯗꯨꯒꯤ ꯊꯣꯡꯒꯥꯜꯒꯤ ꯐꯩꯅ ꯉꯥꯛꯂꯤꯕ ꯋꯥꯒꯤ ꯀꯣꯟꯊꯣꯡ ꯑꯗꯨ ꯍꯥꯡꯗꯣꯛꯂꯒ ꯃꯩꯅ ꯇꯪꯈꯥꯏ ꯑꯃ ꯆꯥꯛꯈ꯭ꯔꯕ ꯐꯛꯂꯥꯡ ꯇꯪꯈꯥꯏ ꯑꯃꯗ ꯀꯤꯟꯊꯔꯕ ꯌꯨꯝ ꯑꯗꯨꯗ ꯌꯦꯡꯗꯨꯅ, ꯏꯃꯥ,
ꯐꯠꯇ꯭ꯔꯤꯕꯁꯤ ꯑꯩꯔꯣ? ꯏꯅꯥꯎꯅꯨꯄꯥ ꯑꯍꯨꯝꯂꯣ? ꯑꯗꯨ ꯏꯃꯥ, ꯑꯔꯥꯟꯕ ꯈꯨꯗꯤꯡꯃꯛ ꯑꯩꯒꯤ ꯑꯣꯏꯁꯅꯨ, ꯑꯗꯨꯒ ꯑꯆꯨꯝꯕ ꯄꯨꯝꯅꯃꯛꯅ ꯃꯈꯣꯏꯒꯤ ꯑꯣꯏꯁꯅꯨ꯫ ꯏꯃꯥꯕꯨ ꯀꯣꯟꯕ ꯉꯝꯒꯅꯤ ꯍꯥꯏꯗꯨꯅ ꯑꯩꯕꯨ ꯃꯐꯝ ꯑꯁꯤꯗꯒꯤ ꯃꯈꯣꯏꯅ ꯐꯨꯔꯒ ꯇꯥꯟꯊꯣꯛꯄꯤꯔꯛꯂꯒ ꯉꯁꯤꯅ ꯀꯔꯤꯒꯤ ꯏꯃꯥꯅ ꯇꯣꯝꯇ ꯑꯃꯝꯕ ꯃꯐꯝꯁꯤꯗ ꯊꯝꯕꯤꯔꯝꯂꯤꯕ? ꯏꯕꯣꯝꯆꯥ ꯊꯣꯡꯒꯥꯜ ꯑꯗꯨꯗ ꯃꯇꯣꯝꯇ ꯌꯥꯝꯅ ꯀꯞꯂꯝꯃꯤ꯫ ꯏꯕꯣꯝꯆꯥꯅ ꯀꯞꯄꯒꯤ ꯈꯣꯟꯖꯦꯜ ꯑꯗꯨ ꯇꯥꯕꯗ ꯏꯕꯣꯝꯆꯥꯒꯤ ꯃꯃꯥꯗꯨ ꯊꯣꯡ ꯍꯥꯡꯗꯣꯔꯛꯏ꯫ ꯑꯗꯨꯒ ꯃꯈ꯭ꯋꯥꯡꯗ ꯀꯣꯜꯂꯤ ꯀꯣꯜꯂꯤ ꯄꯨꯗꯣꯜ ꯑꯃ ꯄꯥꯏꯔꯒ ꯊꯣꯛꯂꯛꯏ꯫ ꯑꯃꯝꯕ ꯑꯗꯨꯗ ꯄꯨꯗꯣꯜ ꯑꯗꯨꯒꯤ ꯃꯩꯉꯥꯜꯗꯨꯗ ꯃꯆꯥꯅꯨꯄꯥ ꯑꯍꯜꯕꯨ ꯃꯈꯨꯠ ꯈꯟꯗꯨꯅ ꯌꯦꯡꯖꯔꯤ꯫ ꯑꯗꯨꯒ ꯏꯕꯣꯝꯆꯥꯒꯤ ꯃꯃꯥꯅ ꯈꯣꯟꯖꯦꯜ ꯇꯞꯅ, "ꯀꯅꯥꯅꯣ ꯊꯣꯡꯒꯥꯜ ꯑꯗꯨꯗ ꯂꯩꯔꯤꯕꯗꯣ ꯍꯥ?" ꯏꯕꯣꯝꯆꯥ ꯀꯞꯄ ꯇꯣꯛꯏ, ꯑꯗꯨꯒ ꯇꯨꯃꯤꯟꯅ ꯂꯦꯞꯄꯒ ꯂꯩ꯫ ꯑꯗꯨꯕꯨ ꯊꯃꯣꯏ ꯁꯣꯛꯅ ꯀꯞꯂꯨꯕꯅ ꯃꯔꯛ ꯃꯔꯛꯇ ꯑꯃꯨꯛ ꯀꯞꯄꯒꯤ ꯈꯣꯟꯖꯦꯜ ꯇꯥꯏ꯫ ꯃꯃꯥꯒꯤ ꯈꯣꯟꯖꯦꯜ ꯇꯥꯕꯗ ꯃꯃꯥꯅ, "ꯑꯆꯧꯕꯔꯥ?" "ꯃꯥꯅꯤ ꯏꯃꯥ." "ꯑꯆꯧꯕ, ꯅꯨꯃꯤꯗꯥꯡꯁꯤꯗ ꯀꯗꯥꯏꯗ ꯆꯠꯂꯨꯔꯤꯕꯅꯣ ꯅꯪꯕꯣ? ꯅꯍꯥꯟ ꯅꯣꯡꯃ ꯅꯨꯃꯤꯗꯥꯡ ꯋꯥꯏꯔꯝ ꯑꯃꯁꯨ ꯅꯪ ꯃꯥꯜꯂꯤ ꯁꯨꯃꯥꯡ ꯐꯥꯎꯕ ꯆꯪꯂꯝꯕꯗꯣ." "ꯏꯃꯥ, ꯅꯇꯣꯝꯇ ꯂꯩꯕ ꯀꯌꯥꯝ ꯀꯨꯏꯔꯒꯦ? ꯃꯣꯏ ꯑꯍꯨꯝꯗꯤ ꯀꯗꯥꯏꯗ ꯆꯠꯈ꯭ꯔꯕꯒꯦ? ꯌꯨꯝꯁꯤꯡ ꯑꯁꯤꯅ ꯀꯅꯥꯅ ꯃꯩ ꯊꯥꯗꯣꯛꯄꯤꯔꯝꯂꯤꯕꯅꯣ?" "ꯈꯪꯗꯤꯌꯦ ꯑꯩꯁꯨ꯫ ꯃꯥꯒꯤ ꯅꯨꯄꯤ ꯑꯉꯥꯡꯁꯤꯡ ꯄꯨꯔꯒ ꯅꯣꯡꯃ ꯅꯣꯡꯃꯒꯤ ꯊꯣꯛꯈꯤꯕꯗꯒꯤ ꯑꯗꯨꯝ ꯍꯟꯖꯤꯜꯂꯛꯈꯤꯗ꯭ꯔꯦ꯫ ꯑꯇꯣꯝꯕꯗꯨꯗꯤ ꯅꯣꯡꯃ ꯂꯥꯛꯂꯝꯃꯤ, ꯑꯗꯨꯒ ꯃꯥꯒꯤ ꯃꯄꯣꯠ ꯃꯆꯩ ꯂꯣꯏꯅ ꯄꯨꯔꯒ ꯆꯠꯈ꯭ꯔꯦ꯫ ꯃꯥꯒꯤ ꯌꯨꯝ ꯑꯁꯤꯁꯨ ꯃꯩ ꯊꯥꯗꯣꯛꯂꯝꯃꯤ ꯃꯥꯅ." "ꯏꯃꯥ, ꯑꯩꯒ ꯂꯩꯔꯨꯔꯁꯤ." ꯃꯃꯥꯗꯨ ꯍꯤꯛ ꯀꯞꯄꯤ, ꯑꯗꯨꯒ, "ꯑꯆꯧꯕ, ꯑꯩꯅꯕꯨ ꯍꯤꯡꯗꯅ ꯀꯌꯥꯝ ꯀꯨꯏꯅ ꯍꯤꯡꯈꯤꯒꯅꯤ? ꯑꯔꯥꯞꯄꯗ ꯎꯔꯤꯕ ꯃꯐꯝ ꯑꯁꯦ ꯃꯥꯅ ꯑꯩꯕꯨ ꯉꯥꯏꯗꯨꯅ ꯂꯩꯔꯕꯅꯤꯅꯦꯍꯦ." "ꯏꯃꯥ, ꯍꯤꯡꯂꯤꯉꯩ ꯃꯇꯝ ꯈꯔꯁꯤꯗ ꯄꯨꯟꯅ ꯂꯩꯃꯤꯟꯅꯔꯨꯔꯁꯤ." "ꯅꯪ ꯁꯤꯗ ꯂꯩꯔꯁꯤꯗꯅ ꯑꯆꯧꯕ." "ꯏꯃꯥ, ꯑꯩꯗꯤ ꯏꯪꯈꯣꯜ ꯑꯁꯤꯗ ꯆꯪꯉꯔꯣꯏꯒꯦ꯫ ꯕꯥꯖꯤꯅ ꯍꯤꯡꯂꯤꯉꯩ ꯃꯇꯝꯗ ꯀꯔꯤꯒꯨꯝꯕ ꯑꯩꯅ ꯏꯪꯈꯣꯜ ꯑꯁꯤꯗ ꯈꯣꯡ ꯊꯥꯡꯖꯤꯜꯂꯛꯄ ꯇꯥꯔꯕꯗꯤ ꯑꯩꯒꯤ ꯈꯣꯡꯁꯦ ꯃꯩꯅ ꯆꯥꯛꯄ ꯑꯣꯏꯌꯨ ꯍꯥꯏꯗꯨꯅ ꯁꯥꯞ ꯇꯧꯕꯤꯈꯤꯕꯗꯨꯅ ꯑꯩ ꯆꯪꯕ ꯉꯝꯗ꯭ꯔꯤ ꯏꯃꯥ." "ꯅꯄꯥꯅ ꯁꯤꯔꯝꯗꯥꯏꯗ ꯅꯪꯒꯤ ꯁꯥꯞ ꯀꯣꯛꯄꯤꯔꯝꯂꯕꯅꯤ ꯅꯪꯅ ꯆꯠꯈ꯭ꯔꯕ ꯃꯇꯨꯡ." ꯏꯕꯣꯝꯆꯥ ꯇꯨꯃꯤꯟꯅ ꯂꯩ꯫ ꯃꯃꯥꯅ ꯏꯕꯣꯝꯆꯥꯗ, "ꯅꯪꯕꯨ ꯅꯇꯣꯝꯇ ꯂꯩꯕ꯭ꯔꯣ? ꯀꯅꯥꯒ ꯂꯩꯒꯦ?" "ꯏꯃꯥ, ꯑꯩ ꯅꯨꯄꯤ ꯊꯤꯔꯤ, ꯅꯁꯨ 2 ꯂꯩꯔꯤ꯫ ꯄꯥꯈꯪ ꯂꯩꯁꯥꯕꯤ ꯂꯣꯏꯅ ꯐꯥꯔ ꯄꯣꯠꯅꯤ꯫ ꯑꯗꯣ ꯏꯃꯥ, ꯅꯪꯒꯤ ꯆꯥꯅꯕ ꯆꯦꯡ ꯈꯔꯒ ꯍꯋꯥꯏ ꯈꯔꯒ ꯄꯨꯔꯛꯂꯤ." "ꯅꯪꯗꯤ ꯀꯔꯤ ꯁꯨꯔꯤ, ꯀꯔꯤ ꯆꯥꯔꯤ? ꯏꯁꯨꯁꯤꯡ ꯄꯨꯔꯛꯎ, ꯃꯁꯛ ꯌꯦꯡꯉꯦ ꯑꯆꯧꯕ." ꯏꯕꯣꯝꯆꯥꯒ ꯃꯃꯥꯒ ꯋꯥꯔꯤ ꯉꯥꯛ ꯁꯥꯟꯅꯔꯤꯉꯩ ꯅꯣꯡꯁꯨ ꯉꯥꯜꯂꯛꯂꯦ꯫ ꯂꯝꯕꯤ ꯂꯝꯖꯥꯎꯁꯤꯡꯗ ꯂꯧꯔꯣꯛ ꯄꯟꯊꯥ ꯑꯣꯏꯕꯒꯤ ꯂꯧ ꯌꯩꯕ, ꯐꯧ ꯈꯥꯎꯕ ꯃꯤꯑꯣꯏ ꯀꯌꯥ ꯂꯧꯕꯨꯛ ꯂꯣꯝꯗ ꯆꯠꯅꯔꯤ꯫ "ꯏꯃꯥ, ꯑꯩ ꯆꯠꯂꯒꯦ꯫ ꯑꯗꯣ ꯏꯃꯥꯒꯤ ꯆꯦꯡ ꯍꯋꯥꯏ ꯊꯤꯟꯕ ꯇꯣꯏꯅ ꯂꯥꯛꯀꯦ." ꯏꯕꯣꯝꯆꯥ ꯆꯠꯈ꯭ꯔꯦ꯫ ꯃꯃꯥꯁꯨ ꯏꯕꯣꯝꯆꯥꯅ ꯄꯤꯔꯝꯕ ꯄꯣꯠꯌꯣꯝꯗꯨ ꯉꯝꯕꯣꯏ ꯉꯝꯗꯕꯣꯏ ꯀꯣꯜꯂꯒ ꯄꯨꯁꯤꯜꯂꯤ꯫ ꯑꯗꯨꯕꯨ ꯑꯌꯥꯝꯕ ꯆꯦꯡ ꯍꯋꯥꯏꯗꯤ ꯅꯠꯇꯦ, ꯆꯦꯡ ꯁꯦꯔ 2-3 ꯈꯛꯇꯅꯤ꯫ ꯏꯕꯣꯝꯆꯥꯒꯤ ꯃꯃꯥꯒꯤ ꯌꯨꯝ ꯏꯪꯈꯣꯜꯁꯤꯡ ꯑꯗꯨꯕꯨ ꯎꯕꯗ ꯑꯆꯠ ꯑꯋꯣꯡꯁꯤꯡ ꯃꯩꯅ ꯆꯥꯈ꯭ꯔꯕ ꯌꯨꯝ ꯑꯗꯨ ꯌꯦꯡꯂꯒ ꯊꯤꯅ ꯉꯥꯡꯅꯔꯤ꯫ ꯕꯤꯖꯣꯏꯅ, "ꯐꯠꯇꯕ ꯃꯄꯥ ꯍꯥꯏꯕꯁꯦ ꯃꯥꯡ ꯇꯥꯛꯄꯖꯥꯠꯅꯤ ꯇꯣꯝꯕ꯫ ꯑꯁꯨꯛ ꯆꯥꯎꯈ꯭ꯔꯕ ꯌꯨꯝ ꯏꯪꯈꯣꯜꯁꯤꯡꯁꯦ ꯃꯩꯅ ꯇꯨꯝꯅ ꯍꯦꯛ ꯊꯥꯗꯣꯛꯏꯗꯀꯣ꯫ ꯃꯌꯥꯝꯕ ꯑꯍꯜꯗꯣ ꯇꯥꯟꯊꯣꯛꯈ꯭ꯔꯒ ꯃꯈꯣꯏ 3 ꯈꯠꯅꯕꯗ ꯂꯝ ꯃꯨꯟꯅꯕꯗ ꯏꯕꯣꯝꯆꯥꯗꯣ ꯃꯤ ꯌꯥꯝꯅ ꯐꯕꯅꯤ꯫ ꯃꯥꯗꯤ ꯄꯨꯟꯅ ꯂꯩꯃꯤꯟꯅꯕ ꯄꯥꯝꯖꯕꯒꯤ ꯋꯥ ꯈꯔꯗꯨ ꯍꯥꯏꯔꯨꯕ ꯈꯛꯇꯅꯤ꯫ ꯑꯗꯨꯕꯨ ꯃꯈꯣꯏ 3 ꯆꯪꯗꯅ ꯇꯝꯊꯤꯅ ꯐꯨꯕꯤꯔꯒ ꯇꯥꯟꯊꯣꯛꯄꯤꯈꯤꯗ ꯃꯄꯥꯗꯨꯅꯤ ꯌꯥꯝ ꯐꯠꯇ꯭ꯔꯤꯕꯗꯣ꯫ ꯂꯝꯁꯤꯃꯛꯇꯤ ꯁꯤꯗ꯭ꯔꯕ ꯃꯥꯜꯂꯤ꯫ ꯂꯥꯡꯐꯩꯗꯒꯤ ꯀꯥꯡꯅ ꯆꯤꯛꯄꯒꯤ ꯂꯥꯏꯅꯥ ꯑꯃ ꯁꯟꯗꯣꯛꯄꯗꯣ, ꯑꯗꯨ ꯅꯥꯔꯒ ꯍꯜꯂꯛꯂꯒ ꯃꯌꯨꯝꯗ ꯐꯅ ꯀꯨꯏꯅ ꯃꯤ ꯑꯣꯠꯄ ꯌꯥꯕ ꯃꯈꯩ ꯑꯣꯠꯂꯝꯂꯒ ꯁꯤꯈꯤꯕꯅꯤ." ꯇꯣꯝꯕꯅ, "ꯃꯥꯅꯤ ꯕꯤꯖꯣꯏ, ꯈꯨꯜ ꯑꯃꯃꯨꯛ ꯆꯥꯎꯕ ꯂꯝꯅꯤ ꯃꯣꯏꯒꯤ ꯃꯆꯤꯟ ꯃꯅꯥꯎꯒꯤ ꯂꯝꯁꯤ꯫ ꯃꯄꯥꯗꯨꯅ ꯂꯣꯏꯅ ꯁꯤꯟꯕꯅꯤ꯫ ꯃꯆꯥ 4ꯗꯨꯕꯨ ꯃꯤꯆꯪ ꯃꯤꯈꯥꯏ ꯅꯥꯏꯅ ꯂꯝ ꯌꯦꯜꯂꯛꯄ, ꯑꯗꯨꯒ ꯏꯕꯣꯝꯆꯥꯅꯗꯤ ꯄꯨꯟꯅ ꯂꯩꯃꯤꯟꯅꯁꯦ ꯍꯥꯏꯖꯕ꯫ ꯃꯅꯥꯎ ꯅꯨꯄꯥ ꯑꯇꯣꯝꯕꯗꯨꯅ
ꯐꯠꯇꯕ ꯍꯦꯃꯟꯗꯅ ꯍꯦꯛ ꯂꯣꯏꯅ ꯃꯥꯡꯇꯍꯜꯂꯤꯗꯀꯣ ꯑꯇꯣꯝꯕ ꯍꯥꯏꯕ ꯖꯥꯠꯁꯦ ꯁꯤꯡꯂꯒꯅꯦ ꯃꯕꯨꯛ ꯍꯦꯛꯇ ꯐꯠꯀꯟꯗꯦ ꯍꯥꯏ ꯑꯗꯨꯒ ꯑꯍꯜ ꯍꯥꯏꯕ ꯖꯥꯠꯁꯤꯅ ꯃꯕꯨꯛ ꯐꯔꯒ ꯄꯪꯒꯜꯂꯤ ꯕꯤꯖꯣꯏꯅ ꯇꯣꯝꯕꯗ ꯅꯪꯒꯤꯗꯨꯗꯤ ꯐꯖꯅ ꯍꯥꯏꯔꯦꯍꯦ ꯅꯪ ꯑꯇꯣꯝꯕꯅꯤ ꯀꯥꯎꯔꯕ ꯇꯣꯝꯕ ꯑꯩꯅ ꯍꯥꯏꯕꯗꯤ ꯂꯣꯏꯅꯃꯛ ꯐꯠꯇꯦ ꯍꯥꯏꯕ ꯅꯠꯇꯦꯗ ꯇꯣꯝꯕ ꯍꯥꯏꯐꯦꯠ ꯅꯣꯛꯏ ꯕꯤꯖꯣꯏꯅ ꯑꯗꯨꯗꯤ ꯑꯍꯜꯁꯨ ꯂꯣꯏꯅ ꯄꯪꯗꯦꯗꯨꯁꯨ ꯍꯥꯏꯔꯝꯃꯨꯗꯅ ꯑꯍꯜꯁꯤꯡꯁꯦ ꯂꯣꯏꯅ ꯄꯪꯉꯦ ꯍꯥꯏꯕꯗꯤ ꯅꯠꯇꯦꯀꯣ ꯕꯤꯖꯣꯏꯒ ꯇꯣꯝꯕꯒ ꯅꯣꯛꯂꯒ ꯂꯧꯕꯨꯛ ꯂꯣꯝꯗ ꯆꯠꯈꯤ ꯏꯕꯣꯝꯆꯥꯁꯨ ꯃꯌꯨꯝ ꯌꯧꯔꯛꯂꯤ ꯀꯨꯝꯕꯤ ꯊꯣꯏꯕ ꯕꯦꯝꯃ ꯃꯈꯣꯏ ꯑꯍꯨꯝ ꯃꯪꯒꯣꯜꯗ ꯐꯝꯂꯒ ꯆꯩꯔꯣꯡꯉꯣ ꯕꯣꯔꯥꯋꯣ ꯍꯨꯃꯥꯏꯋꯣ ꯇꯧꯗꯨꯅ ꯏꯕꯣꯝꯆꯥ ꯍꯜꯂꯛꯄ ꯉꯥꯏꯔꯤ ꯂꯧ ꯌꯩꯕ ꯆꯠꯅꯕꯒꯤ ꯊꯣꯏꯕꯅ ꯕꯥꯖꯤ ꯅꯪ ꯀꯥꯏ ꯆꯠꯂꯨꯏꯅꯣ ꯕꯦꯝꯃ ꯃꯈꯣꯜ ꯏꯄꯤꯛ ꯄꯤꯛꯈꯩ ꯑꯃꯨꯛ ꯕꯥꯖꯤ ꯂꯧꯕꯨꯛꯇ ꯆꯠꯂꯁꯦ ꯅꯣꯏ ꯑꯍꯨꯝꯗꯤ ꯆꯩꯔꯣꯡꯒ ꯄꯨꯊꯣꯛꯇꯅ ꯆꯥꯛꯇꯤ ꯆꯥꯔꯕꯣ ꯅꯣꯏ ꯑꯅꯤꯕꯣ ꯊꯣꯏꯕ ꯕꯦꯝꯃ ꯕꯦꯝꯃꯅ ꯕꯥꯖꯤ ꯑꯩꯗꯤ ꯂꯧꯕꯨꯛꯇ ꯕꯥꯖꯤꯒ ꯆꯥꯅꯤ ꯍꯣꯏ ꯀꯣꯝꯕꯤ ꯆꯥꯛꯇꯣ ꯂꯧꯕꯨꯛꯇ ꯆꯥꯔꯨꯔꯁꯤ ꯅꯨꯃꯤꯠꯁꯤ ꯊꯦꯡꯉꯤ ꯑꯩ ꯁꯟ ꯒꯥꯔꯤꯗꯣ ꯊꯧꯗꯣꯛꯂꯛꯑꯒꯦ ꯆꯠꯅꯕ ꯇꯧꯁꯤ ꯍꯣꯏ ꯆꯥꯛ ꯄꯨꯅꯕ ꯊꯤꯗꯣꯛꯂꯨꯈꯤꯒꯦ ꯑꯗꯨꯗꯤ ꯀꯣꯝꯕꯤ ꯃꯣꯔꯣꯛ ꯃꯦꯠꯄꯗꯣ ꯈꯔ ꯌꯥꯝꯍꯜꯂꯛꯎ ꯂꯧꯕꯨꯛꯇ ꯃꯣꯔꯣꯛ ꯃꯦꯠꯄ ꯆꯥꯕꯁꯦ ꯍꯥꯎꯕꯅꯤ ꯑꯗꯨꯒ ꯅꯣꯕꯥꯞ ꯑꯃꯅꯤ ꯂꯩꯕꯗꯣ ꯑꯗꯨꯁꯨ ꯍꯥꯄꯛꯄ ꯀꯥꯎꯅꯤꯀꯣ ꯊꯨꯝꯒ ꯃꯣꯔꯣꯛ ꯑꯀꯪꯕ ꯈꯔꯒꯁꯨ ꯍꯥꯄꯛꯎ ꯍꯣꯔꯦꯟ ꯂꯧꯕꯨꯛꯇ ꯊꯤꯛ ꯇꯧꯒꯦ ꯏꯕꯣꯝꯆꯥ ꯁꯟꯁꯤꯡꯗꯨ ꯆꯤꯡꯂꯒ ꯄꯨꯊꯣꯔꯛꯏ ꯊꯣꯏꯕꯒ ꯕꯦꯝꯃꯒꯁꯨ ꯁꯟ ꯂꯥꯕ ꯑꯅꯤꯗꯨ ꯇꯨꯡꯗꯒꯤ ꯀꯟꯅ ꯏꯜꯂꯛꯂꯤ ꯕꯦꯝꯃꯅ ꯆꯠꯂꯣ ꯑꯃꯨꯕꯤ ꯕꯥꯖꯤ ꯑꯃꯨꯕꯤꯁꯤ ꯆꯠꯂꯨ ꯌꯥꯗ꯭ꯔꯤꯕ ꯑꯩ ꯆꯤꯡꯒꯦ ꯊꯣꯏꯕ ꯑꯉꯧꯕꯤꯗꯣ ꯆꯤꯡꯁꯤꯜꯂꯛꯎ ꯕꯦꯝꯃ ꯅꯪ ꯁꯟ ꯑꯃꯨꯛ ꯀꯥꯎꯅꯤꯀꯣ ꯕꯦꯝꯃꯗꯨ ꯑꯃꯨꯕꯤꯒꯤ ꯃꯃꯩ ꯍꯌꯤꯡ ꯍꯥꯏꯕꯗ ꯃꯃꯥꯏꯗ ꯁꯦꯠ ꯂꯥꯎꯅ ꯀꯟꯁꯤꯜꯂꯛꯏ ꯕꯦꯝꯃꯗꯨ ꯋꯥ ꯀꯞꯂꯒ ꯊꯣꯛꯂꯛꯏ ꯊꯣꯏꯕꯅ ꯕꯦꯝꯃꯗ ꯂꯛꯅꯔꯒ ꯅꯣꯛꯂꯤ ꯃꯈꯣꯏ ꯃꯔꯤ ꯁꯟꯒꯔꯤ ꯇꯣꯡꯂꯒ ꯐꯧ ꯈꯔꯗꯨ ꯌꯩꯔꯨꯅꯕ ꯂꯧꯕꯨꯛꯇ ꯆꯠꯂꯝꯃꯤ ꯂꯧꯕꯨꯛ ꯌꯧꯕꯒ ꯐꯧꯁꯤꯡꯗꯨ ꯊꯣꯏꯕꯒ ꯕꯦꯝꯃꯒꯅ ꯏꯛ ꯁꯪꯂꯒ ꯍꯣꯜꯂꯤ ꯏꯕꯣꯝꯆꯥꯒ ꯀꯣꯝꯕꯤꯒꯅ ꯐꯧꯁꯤꯡꯗꯨ ꯌꯩꯔꯤ ꯏꯕꯣꯝꯆꯥꯅ ꯀꯣꯝꯕꯤ ꯑꯉꯥꯡꯁꯤꯡꯁꯤ ꯋꯥꯔꯝꯃꯅꯤ ꯆꯥꯛ ꯄꯤꯖꯊꯣꯛꯂꯣ ꯍꯣꯏ ꯑꯗꯣ ꯑꯌꯨꯛ ꯀꯗꯥꯏꯗ ꯆꯠꯂꯨꯕꯒꯦ ꯃꯣꯏ ꯃꯄꯥ ꯈ꯭ꯋꯥꯡꯁꯦ ꯈꯔ ꯐꯒꯗ꯭ꯔꯥ ꯍꯥꯏꯗꯅ ꯁꯨꯝ ꯆꯠꯄ ꯁꯥꯟꯅꯔꯨꯕꯅꯤ ꯑꯗꯨꯛ ꯌꯥꯝ ꯉꯟꯅꯕꯣ ꯊꯣꯏꯕ ꯕꯦꯝꯃ ꯆꯥꯛ ꯆꯥꯊꯣꯛꯅꯕ ꯇꯧꯁꯤꯜꯂꯛꯑꯣ ꯀꯣꯝꯕꯤ ꯑꯩꯒꯤ ꯆꯥꯛꯂꯥꯏ ꯍꯧꯕ ꯃꯥꯟꯕꯗꯣ ꯇꯧꯔꯛꯂꯦ ꯑꯃꯨꯛ ꯆꯥꯛꯇꯣ ꯊꯨꯅ ꯑꯃꯨꯛꯇ ꯆꯥꯊꯣꯛꯁꯤ ꯍꯣꯏ ꯆꯥꯕ ꯍꯧꯔꯣ ꯑꯗꯣ ꯀꯔꯤꯅꯣ ꯃꯣꯏ ꯃꯄꯥꯅ ꯆꯥꯛꯂꯥꯏ ꯍꯦꯛ ꯍꯧꯔꯤꯗꯨꯕꯣ ꯄꯤꯛꯂꯤꯉꯩ ꯆꯔꯥ ꯌꯥꯝꯅ ꯍꯦꯜꯂꯛꯄ꯭ꯔꯣ ꯍꯦꯟꯗꯦꯗ ꯑꯩꯈꯣꯏ ꯏꯅꯥꯛ ꯌꯥꯝꯅ ꯈꯨꯟ ꯍꯧꯔꯛꯏ ꯆꯥꯕ ꯊꯛꯄ ꯋꯥꯠꯂꯛꯄ ꯃꯤ ꯅꯠꯇꯦ ꯃꯔꯛ ꯑꯃ ꯆꯔꯥ ꯌꯥꯝ ꯍꯦꯟꯈ꯭ꯔꯦ ꯆꯍꯤ 3 ꯑꯉꯥꯎꯕꯒꯨꯝ ꯆꯠꯂꯨꯔꯦ ꯀꯔꯤ ꯇꯧꯕꯒꯤ ꯆꯠꯂꯨꯔꯤꯕ ꯅꯨꯄꯤꯒ ꯌꯥꯝ ꯊꯤꯅ ꯀꯥꯏꯅꯕ ꯌꯥꯎꯈꯤꯕ꯭ꯔꯣ ꯄꯨꯟꯁꯤꯒꯤ ꯑꯍꯥꯟꯕ ꯀꯣꯏꯕ ꯅꯨꯄꯤꯅꯤ ꯅꯪꯅ ꯑꯗꯨꯒ ꯍꯦꯛ ꯈꯪꯅꯕꯒ ꯌꯨꯝ ꯄꯥꯟꯃꯤꯟꯅꯔꯤꯁꯤꯅꯤ ꯑꯗꯨꯒ ꯀꯔꯤꯒꯤ ꯑꯉꯥꯎꯕꯗꯧꯅ ꯆꯠꯂꯨꯔꯤꯅꯣ ꯏꯕꯣꯝꯆꯥ ꯆꯥꯛꯇꯨ ꯇꯣꯠꯅ ꯑꯩꯒꯤ ꯑꯔꯣꯟꯕ ꯋꯥꯔꯤ ꯑꯃ ꯂꯩ ꯀꯣꯝꯕꯤ ꯊꯣꯏꯕ ꯕꯦꯝꯃ ꯅꯣꯏ ꯑꯅꯤꯕꯨ ꯀꯩꯗꯧꯔꯤꯕꯒꯦ ꯀꯣꯝꯕꯤꯅ ꯑꯃꯨꯛ ꯅꯣꯏ ꯑꯅꯤꯒꯤ ꯆꯥꯛꯁꯦ ꯅꯣꯏ ꯕꯥꯖꯤꯅ ꯂꯣꯏꯅ ꯆꯥꯊꯣꯛꯈꯤꯗꯧꯔꯦꯀꯣ ꯀꯣꯝꯕꯤ ꯃꯣꯏ ꯀꯣꯟꯅ ꯆꯥꯖꯔꯁꯅꯤ ꯅꯪ ꯆꯥꯊꯣꯛꯂꯣ ꯑꯁꯣꯝꯗ ꯕꯦꯝꯃꯗꯨ ꯋꯥ ꯀꯞꯄꯛꯏ ꯀꯣꯝꯕꯤꯅ ꯊꯣꯏꯕꯥꯎ ꯀꯔꯤꯃꯨꯛ ꯇꯧꯅꯔꯒꯦ ꯅꯣꯏꯕꯣ ꯏꯃꯥ ꯕꯦꯝꯃꯒꯤ ꯐꯧꯗꯣ ꯑꯩ ꯊꯥꯡꯕꯤꯒꯦ ꯍꯥꯏꯔꯨꯕꯩꯅꯤ ꯃꯥꯅ ꯀꯞꯄꯤꯁꯦ ꯕꯦꯝꯃ ꯆꯥꯛ ꯆꯥꯊꯣꯛꯅꯕ ꯇꯧꯔꯣ ꯂꯥꯛꯑꯣ ꯑꯗꯨꯒ ꯌꯨꯝꯗ ꯆꯠꯂꯗꯕꯅꯦ ꯐꯧꯁꯨ ꯌꯥꯝꯅ ꯊꯣꯛꯇ꯭ꯔꯦ ꯕꯣꯔꯥ 5 ꯈꯛ ꯊꯣꯛꯏ ꯃꯈꯣꯏ ꯃꯔꯤ ꯂꯧꯕꯨꯛꯇꯒꯤ ꯁꯟ ꯒꯥꯔꯤꯗꯨ ꯇꯣꯡꯂꯒ ꯌꯨꯝꯗ ꯀꯥꯔꯛꯂꯤ ꯇꯥ ꯇꯝꯐꯥꯖꯥꯎꯒꯤ ꯊꯣꯡꯒꯥꯜꯗ ꯁꯟ ꯒꯥꯔꯤ 10-20 ꯈꯥꯝꯂꯒ ꯂꯩꯕꯗꯨ ꯏꯕꯣꯝꯆꯥꯅ ꯎꯏ
Ibomchana Kombida. Tadagi Pose, Adum, Pitoklammasira Kombi. Hoi, Tangdok Tangzindo, Yang Warani, Piramasi. Pare, Ay, Sangari Sikam Lagane, Tangzilam Lagi. Hey, Arr, Titi, Ro, Amubi, Angobi, Lepo, Ho. Ibomcha, Pagdo Makok to Tongat Laga, Tampazao Gimangol Papusili, Ta Tampazao Slerami. Ibomcha, Borabu, Kaya Tokene, Dada, Bora Mangatoi. Ah, Ibomcha, Nangi Pose, Name the Pusilo. Matang, Karapabakanda ne, Loksano Laurage. Mama Masagi Uhelo. Ibomcha, Mapuni Nusiboy Kariboy, Tongalamda, Paudu Putorei. Kombi, Ibomchada. Moy Mapa, Tatam Pazauna, Paudu Lawaya Jabo. Borakaya Hirake. Lawayatre. Noina Manasagi, Zazaro na Pirak. Apabamise, Late Habiarini Kombi. Tatam Pazauna Lerambagi, Nang A. Chara Hendribani. Matam Sukra Hokri, Ibomsasu, Magi Nupi Angang Kangandana, Mamagi Manakta, Heg, Toin Chalami, Aduga, Mamabu Yingsin Birami. Ibomsana Kombida, Magi Mamapa, Machin Kanamata Late Haina, Haiki Belay. Mapoksi Magi, Haire Hainesu, Kanki Belay, Maramdi, Mamapa, Masimanaw Lena, Matam Kayangau Duna, Chalur Batungda, Ibomchabu, Kombiga Tengna Badagi, Anabu Punsi Mada, Amu Himinarkibani, Maramasina, Ibomchana, Magi Mamapa, Masimanaw Lay Haibasi, Ikai Kibani. Mamapa, Masimanaw Lena, Kanagumba Mana, Ngauda Chatlabada, Karamba Mioina, Tamoy Kairoi, Ibomcha, Ngaubu Maksunat Kidi, Madamdu, Lepam Sapam Later Badagi, Angabugum Hinkibani, Waxing Tagi Matamni, Intam Tagi, Inglab Ayuk Amadani, Ibomchado, Mahuksagum, Jayamagi Matonda, Mamagi Chiang Hawaii Krayalaga, Lechil Maraktuda, Hobe, Gum Chatli. Mareng Jumdasu, Pia Tabamasu, Mamagi Pubiri. Lambida Chatli Bamioising, Sakmaya Kaya Unatre, Lechiladuna, Tabahaman Kibana. Ibomcha, Mamagi Mayum Yorokli. Atekpo Kontungadu, Hangduk Laga, Tongaundagi, Mamabu Kau Duna Changlai. Ngasidi Mahuksagum, Ibomsagi Mamadu Tolakti. Kumbasukum Lakti, Ibomcha, Mapanda Leplaga, Mamabu Kaurambadagi, Yumanungadu Sangduna, Mamabu Mukawi. Akan Manusina Humbagi, Yumgi Tongadusu, Kazik, Hangdun Lady. Ibomcha, Mamagi Tumpamkada Changlubada, Mamadi, Taibang Jengel Loraduna, Mabu Ngariba, Mongpamadu Chatnaba, Sem Sadun Leramli. Ngasidagi, Nongwanini Mamangda, Mamada Pizaram Basak Adusu, Mamagi Pamungi, Lukumanagda Tamliba, Pan Masatu de Leramli. Pukamasa Mada Hablaga, Ibomcha, Mamagi Pamungi Kuyada de Pamduna, Mamagi Masadu, Numlaga Kapli. Ima, ay lakli ma, nangi supnaba, Pi Taba Masupuri. Namong Nupi Kangandana, Purakwa Pini. Bit ko Amada Oirabaso, Bit Amukta Panglam ko ima, ay lai ima. Ay Aron Warise. Ima Kaktani Kangba. Hausikti, ay wari kang binaba, Kanamata, Taibang Asilay Treni ima. Imagi Saktong Biram Laki. Imagi Pisu Biram Laki. Imabu, Iruja Biram Laki. Haugatloni ima, Haugatloni. Ibomchana, Mamabu Kauduna, Kapagi Konjel Tabada, Kuladugi Mioy Amam Ani, Changnarai. Mapanda, Kuchan Bahukri. Mamabu Poloy na Bagidamak, Inkoladugi Manung Dahuba, Uwasing, Yan Baunakri. Mamagi Asibak Sangadugi, Moin Kangnaba, Lapusu Pusilakli. Mamagi Tawayaw Draba, Asibak Sangatusu, Sumang Matolda, Tangdoktuna, Makuk Adu, Awang Olalaga Tami. Angaw Bapina, Mamagi Hagsangatubu, Ahan Mapizol Oina, Amuk Hongdok Pirari. Masanupa Marina, Tangadaba, Mamagi Hagsangadu, Tangi, Sakangdaba Mioy Ahongaloinana, Ibomchaga. Mamagi Asib Hagsangatubu, Ngairiba, Mongpamadu Yobada, Ibomcha, Mamabu Kauduna, Hen Kapli.
Leikaygi ahal amana Ibomchagi khutta asakpa mai ama pirai. Ibomcha mai adu pairaga hikna kaptuna. Ima, nangi hakchangda akanba upana nanbada arumba phauganuko. Nangi hakchangda mai na sakpada saba phauganuko ima. Nangi thawaina lairamlenda chalamdai mikupta aibu aroibu oina amuktang kauramukko ima. Ibomchana mamagi hakchang adubu maina suduna poloi birami. Matam kaya chahi kumsa kaya hokre. Mamagi ingkol adusu uwa napi urising haujinduna yengmada mongsong amagum leiring asidi. Mamagi yum adusu uri warisingna loina kumjingkre. Yumpham adusu ina pungkoi koina haujingkre. Kariguma matamda Ibomcha ingkol adugi mapada leptuna mamana leiramba yum adu yenglaga mamit anidagi tarakpa piyedu daithokduna. Ima, nangse sisu yumsida leiripoida khale. Aina nangbu hekta kauninglai aduga nangnasu khumlakkadaba male ima. Sidi aina kanabusu warautre. Ado ingkol asidi aigi nati bazinasu inau nupasingnasu aigi saruk yauda haibagi aina ingkol sida changba ngamdabani. Ado ima ai sidagi mafam asida laklaroi. Imagi thongkal sidasu leplaroi. Ai amuk hallagi ima. Ibomcha mamagi thongkal mapada ujalgi mairama katlamlaga numidang wairamgi mamli baduda mana lakpa lambiduda amuk hankirami.